ꯃꯇꯝ ꯀꯨꯏꯔꯕꯩ ꯇꯨꯡꯗ ꯃꯌꯥꯝ ꯉꯁꯤꯗꯤ ꯏꯟꯗꯤꯌꯟ ꯄꯣꯁ ꯑꯣꯐꯤꯁꯀꯤ ꯚꯦꯀꯦꯟꯁꯤ ꯃꯤ 10,000 ꯍꯦꯟꯅ ꯀꯧꯕꯗꯨꯒꯤ ꯃꯇꯥꯡꯗ ꯚꯤꯗꯤꯑꯣ ꯑꯃ ꯁꯦꯝꯗꯨꯅ ꯄꯨꯗꯨꯅ ꯂꯥꯛꯆꯔꯦ꯫ ꯁꯤꯒꯤ ꯚꯤꯗꯤꯑꯣꯁꯦ ꯏꯟꯗꯤꯌꯟ ꯄꯣꯁ ꯑꯣꯐꯤꯁ GDS ꯃꯥꯒꯤ ꯚꯦꯀꯦꯟꯁꯤ ꯀꯌꯥꯝ ꯂꯩ, ꯀꯃꯥꯏꯅ ꯑꯦꯄ꯭ꯂꯥꯏ ꯇꯧꯒꯅꯤ ꯏꯁꯥꯅ, ꯑꯃꯗꯤ ꯃꯥꯒꯤ ꯐꯣꯔꯝ ꯗꯤꯇꯦꯜ ꯐꯣꯔꯝꯒꯤ ꯐꯤ ꯀꯩꯀꯩꯅꯣ ꯍꯥꯏꯕꯅꯆꯤꯡꯕꯁꯤꯡꯗꯣ ꯃꯌꯥꯝ ꯄꯨꯟꯅ ꯌꯦꯡꯃꯤꯟꯅꯔꯁꯦ꯫ ꯑꯩꯈꯣꯏꯒꯤ ꯚꯦꯀꯦꯟꯁꯤꯁꯦ ꯏꯟꯗꯤꯌꯟ ꯄꯣꯁ ꯑꯣꯐꯤꯁꯀꯤ ꯃꯣꯏꯅ ꯍꯥꯏꯕꯗ ꯃꯤ 12,000 ꯍꯦꯟꯅꯗꯤ ꯚꯦꯀꯦꯟꯁꯤ ꯊꯝꯃꯦ, ꯑꯗꯨꯕꯨ ꯃꯅꯤꯄꯨꯔꯒꯤ ꯑꯣꯏꯅꯗꯤ ꯃꯤ ꯁꯨꯞꯅꯒꯤ 301 ꯈꯛꯇꯪꯅꯤ꯫ ꯃꯁꯤꯗꯩꯁꯤꯗ ꯖꯦꯅꯔꯦꯜꯒꯤ ꯑꯣꯏꯅ ꯃꯤ 146, OBCꯒꯤ 45, SCꯒꯤ 3, STꯒꯤ 89, EWSꯒꯤ ꯃꯤ 9, PWAꯒꯤ ꯃꯤ 3, PWD-Bꯒꯤ ꯃꯤ 3, ꯑꯗꯨꯒ PWD-Cꯒꯤ ꯑꯣꯏꯅꯗꯤ ꯁꯨꯞꯅꯒꯤ ꯃꯤ ꯑꯃꯈꯛꯇꯪꯅꯤ꯫ ꯍꯥꯏꯕ ꯚꯦꯀꯦꯟꯁꯤꯁꯤꯡꯁꯦ ꯂꯩꯔꯦ꯫ ꯑꯗꯨ ꯃꯥꯒꯤ ꯏꯂꯤꯖꯤꯕꯤꯂꯤꯇꯤ ꯀ꯭ꯔꯥꯏꯇꯦꯔꯤꯌꯥꯁꯦ 10 ꯄꯥꯁ ꯇꯧꯔꯕ ꯃꯤꯁꯤꯡꯁꯤꯅ ꯑꯦꯄ꯭ꯂꯥꯏ ꯇꯧꯕ ꯌꯥꯔꯅꯤ꯫ ꯃꯉꯣꯟꯗ ꯑꯦꯛꯖꯥꯝ ꯑꯝꯇ ꯊꯥꯔꯣꯏ, ꯏꯟꯇꯔꯚꯤꯌꯨ ꯑꯝꯇ ꯂꯧꯔꯣꯏ, ꯃꯥꯒꯤ 10 ꯃꯥꯔꯛ ꯁꯦꯠꯇꯨꯅ ꯃꯥꯒꯤ ꯃꯦꯔꯤꯠ ꯂꯤꯁꯇ ꯍꯥꯏꯇꯥꯔꯦ, ꯃꯥꯒꯤ ꯃꯦꯔꯤꯠ ꯂꯤꯁꯇ ꯑꯣꯏꯅ ꯍꯥꯏꯗꯣꯔꯛꯑꯒ ꯑꯗꯨꯗ ꯈꯟꯒꯗꯣꯏꯅꯤ ꯄꯣꯠꯁꯦ꯫ ꯑꯗꯣ ꯃꯥ ꯍꯥꯏꯗꯣꯔꯛꯄꯒꯤ ꯅꯤꯌꯣꯝꯁꯤꯁꯨ ꯐꯦꯁ 1, 2 ꯍꯥꯏꯅ ꯃꯥꯏ ꯃꯦꯔꯤꯠ ꯂꯤꯁ ꯈꯥꯏꯗꯣꯛꯄꯒꯤ ꯅꯤꯌꯣꯝꯁꯤꯁꯨ ꯂꯩꯔꯅꯤ꯫ ꯑꯗꯨ ꯑꯣꯏꯇꯥꯔꯗꯤ ꯃꯌꯥꯝ ꯚꯤꯗꯤꯑꯣꯁꯦ ꯀꯃꯥꯏꯅ ꯇꯧꯗꯅ ꯑꯦꯄ꯭ꯂꯥꯏ ꯇꯧꯒꯅꯤ ꯍꯥꯏꯕꯗꯨꯗ ꯑꯣꯏꯅ ꯃꯇꯝ ꯃꯥꯡꯍꯟꯗꯕꯤꯗ ꯗꯥꯏꯔꯦꯛ ꯍꯧꯖꯤꯟꯅꯕ ꯇꯧꯔꯁꯦ꯫ ꯑꯗꯨ ꯑꯣꯏꯇꯥꯔꯗꯤ ꯑꯩꯈꯣꯏꯅ ꯏꯟꯗꯤꯌꯟ ꯄꯣꯁ ꯑꯣꯐꯤꯁꯀꯤ ꯃꯥꯏ ꯑꯣꯐꯤꯁꯤꯌꯦꯜ ꯋꯦꯕꯁꯥꯏꯠꯇ ꯆꯪꯉ ꯃꯇꯨꯡꯗ ꯔꯦꯖꯤꯁꯇ꯭ꯔꯦꯁꯟ ꯇꯧꯅꯕꯒꯤꯗꯃꯛꯇ ꯑꯩꯈꯣꯏꯒꯤ ꯗꯤꯇꯦꯜꯁ ꯃꯦꯟꯁꯤꯜꯂꯣ ꯍꯥꯏꯔꯛꯑꯅꯤꯀꯣ꯫ ꯑꯩꯈꯣꯏꯒꯤ ꯗꯤꯇꯦꯜꯁꯁꯦ ꯑꯍꯥꯟꯕꯗ ꯑꯩꯈꯣꯏꯒꯤ ꯃꯣꯕꯥꯏꯜ ꯅꯝꯕꯔ, SMS ꯀꯣꯜ ꯌꯥꯕ ꯃꯣꯕꯥꯏꯜ ꯅꯝꯕꯔ ꯑꯃ ꯍꯥꯞꯆꯤꯟꯕꯤꯔꯅꯤ꯫ ꯍꯥꯞꯆꯤꯜꯂꯒ ꯚꯦꯂꯤꯗꯦꯠ ꯃꯣꯕꯥꯏꯜ ꯅꯝꯕꯔꯁꯦ ꯅꯝꯈ꯭ꯔꯅꯤ꯫ ꯅꯝꯈ꯭ꯔ ꯃꯇꯨꯡꯗ OTP ꯂꯥꯛꯏꯕ ꯄꯣꯠꯇꯣ ꯁꯕꯃꯤꯠ ꯇꯧꯁꯟꯕꯤꯒꯗꯕꯅꯤꯀꯣ꯫ ꯏꯔꯒ OTPꯗꯣ ꯑꯩꯈꯣꯏꯅ ꯁꯕꯃꯤꯠ ꯇꯧꯕꯤꯒꯗꯕꯅꯤ, ꯁꯕꯃꯤꯠ OTPꯁꯤꯗ꯫ ꯑꯗꯨꯒ ꯆꯞ ꯃꯥꯟꯅꯅ ꯏꯃꯦꯜꯒꯤ ꯑꯣꯏꯅꯁꯨ ꯑꯩꯈꯣꯏꯒꯤ ꯏꯃꯦꯜꯗꯣ ꯚꯦꯂꯤꯗꯦꯠ ꯏꯃꯦꯜ ꯍꯥꯏꯅ ꯇꯧꯔ ꯃꯇꯨꯡꯗ ꯁꯕꯃꯤꯠ OTP ꯍꯥꯏꯅ ꯇꯧꯕꯤꯒꯗꯕ꯫ ꯑꯗꯨ ꯇꯥꯔꯗꯤ ꯁꯕꯃꯤꯠ OTP ꯇꯧꯔ ꯃꯇꯨꯡꯗ ꯉꯁꯥꯏꯒꯤ OTPꯗꯣ ꯏꯃꯦꯜ ꯚꯦꯂꯤꯗꯦꯠ ꯑꯃꯗꯤ ꯃꯣꯕꯥꯏꯜ ꯅꯝꯕꯔ ꯚꯦꯂꯤꯗꯦꯠ ꯍꯥꯏꯅ ꯊꯣꯛꯂꯛꯏ, ꯁꯨꯃꯥꯏꯅ ꯊꯣꯛꯂꯛꯑꯅꯤꯀꯣ꯫ ꯑꯩꯈꯣꯏ OTPꯗꯣ ꯍꯥꯞꯆꯤꯜꯂꯦ, ꯁꯕꯃꯤꯠ ꯇꯧꯁꯟꯈ꯭ꯔꯁꯤ꯫ ꯁꯕꯃꯤꯠ ꯇꯧꯈ꯭ꯔꯦ, ꯍꯧꯖꯤꯛ ꯚꯦꯂꯤꯠ ꯑꯣꯏꯔꯦ꯫ ꯚꯦꯂꯤꯠ ꯑꯣꯏꯔꯕꯅꯤꯅ ꯑꯩꯈꯣꯏꯒꯤ ꯗꯤꯇꯦꯜꯁꯤꯡꯗோ 10 ꯃꯥꯔꯛ ꯁꯦꯠꯇ ꯏꯕꯁꯤꯡꯗꯣ ꯑꯗꯨꯒꯤ ꯗꯤꯇꯦꯜꯁꯤꯡꯗꯣ ꯍꯥꯞꯆꯤꯜꯂꯁꯤ꯫ ꯑꯍꯥꯟꯕꯗ ꯀꯦꯟꯗꯤꯗꯦꯠ ꯃꯃꯤꯡ ꯍꯥꯟꯅ ꯏꯔꯁꯤ, ꯀꯦꯟꯗꯤꯗꯦꯠ ꯅꯦꯝ ꯑꯣꯏꯅ ꯏꯔꯦ꯫ ꯏꯔ ꯃꯇꯨꯡꯗ ꯃꯥꯒꯤ ꯐꯥꯗꯔ ꯅꯦꯝ, ꯗꯦꯠ ꯑꯣꯐ ꯕꯥꯔꯠ ꯀꯩꯀꯥ ꯂꯣꯏ ꯍꯥꯞꯆꯤꯜꯂꯅꯤ꯫ ꯖꯦꯟꯗꯔꯁꯤꯗ ꯑꯩꯈꯣꯏꯒꯤ ꯐꯤꯃꯦꯜꯒꯤ ꯑꯣꯏꯅꯗꯤ ꯄꯩꯁꯥ ꯑꯦꯛꯖꯥꯝ ꯇꯧꯔꯦꯀꯣ, ꯄꯩꯁꯥ ꯑꯝꯇ ꯂꯧꯔꯔꯣꯏ꯫ ꯑꯗꯨꯒ OBC, ꯖꯦꯅꯔꯦꯜ ꯑꯃꯗꯤ EWS ꯅꯨꯄꯥꯈꯩꯒꯤ ꯃꯦꯜ ꯀꯦꯟꯗꯤꯗꯦꯠꯈꯩꯒꯤ ꯑꯣꯏꯅꯗꯤ ꯂꯨꯄꯥ ꯆꯥꯝꯃ ꯑꯣꯏꯔꯅꯤ꯫ ꯑꯗꯨꯒ SC, ST ꯑꯃꯗꯤ ꯅꯨꯄꯤꯈꯩꯒꯤ ꯑꯣꯏꯅꯗꯤ PWDꯁꯨ ꯌꯥꯎꯔꯒ ꯐꯤ ꯑꯝꯇ ꯂꯧꯔꯔꯣꯏ꯫ ꯑꯗꯨꯕꯨ ꯑꯇꯣꯞꯄ ꯁꯥꯏꯕꯔꯗ ꯑꯃꯗ ꯑꯦꯄ꯭ꯂꯥꯏ ꯇꯧ ꯇꯥꯔꯦ ꯃꯥꯒꯤ ꯑꯦꯄ꯭ꯂꯤꯀꯦꯁꯟ ꯆꯥꯔꯖ ꯍꯥꯏꯅ ꯈꯔ ꯍꯥꯏꯔꯛꯀꯅꯤꯀꯣ꯫ ꯁꯨꯃꯥꯏꯅ ꯇꯧꯗꯅ ꯃꯣꯏꯒꯤ ꯗꯤꯇꯦꯜꯁꯤꯡꯗꯣ ꯑꯩꯈꯣꯏꯅ ꯉꯁꯥꯏ ꯍꯥꯏꯕꯗꯣ ꯃꯣꯕꯥꯏꯜ ꯅꯝꯕꯔꯗꯣ ꯀꯥꯎꯕꯤꯕ ꯌꯥꯗꯦ꯫ OTP ꯂꯥꯛꯄ ꯌꯥꯕ ꯃꯣꯕꯥꯏꯜ ꯅꯝꯕꯔ, ꯚꯦꯂꯤꯠ ꯑꯣꯏꯕ ꯃꯣꯕꯥꯏꯜ ꯅꯝꯕꯔꯗꯣ ꯍꯥꯞꯄꯤꯒꯗꯕꯅꯤ꯫ WhatsApp ꯈꯛꯇꯪ ꯄꯥꯏꯕ ꯃꯣꯕꯥꯏꯜ ꯅꯝꯕꯔꯗꯣ ꯍꯥꯞꯄꯤꯕ ꯌꯥꯗꯦ꯫ ꯗꯤꯇꯦꯜꯁ ꯀꯩ ꯍꯥꯞꯆꯜꯂꯦ, ꯍꯥꯞꯆꯜꯂ ꯃꯇꯨꯡꯗ ꯑꯩꯈꯣꯏꯒꯤ ꯀꯥꯁ ꯀꯩꯀꯥ ꯍꯥꯞꯆꯜꯂꯅꯤ, OBC ꯀꯩꯀꯥ꯫ ꯑꯗꯨꯒ ꯁꯤꯒꯤ ꯁꯦꯂꯦꯛ ꯔꯤꯖꯟꯁꯤꯗ ꯑꯩꯈꯣꯏ ꯅꯣꯔꯠ ꯏꯁꯇꯔꯟ ꯁꯦꯛꯁꯟ ꯍꯥꯞꯄꯤꯒꯗꯕꯅꯤꯀꯣ꯫ ꯅꯣꯔꯠ ꯏꯁꯇꯔꯟ ꯁ꯭ꯇꯦꯠꯁꯦ ꯃꯅꯤꯄꯨꯔ ꯍꯥꯏꯅ ꯊꯤꯕ ꯃꯇꯝꯗ ꯐꯪꯉꯣꯏ, ꯑꯗꯨꯗꯨꯅ ꯑꯩꯈꯣꯏꯅ ꯅꯣꯔꯠ ꯏꯁꯇꯔꯟ ꯁ꯭ꯇꯦꯠꯁꯦ ꯍꯥꯞꯄꯤꯔꯅꯤ꯫ ꯍꯥꯞꯄ ꯃꯇꯨꯡꯗ ꯑꯩꯈꯣꯏꯒꯤ 10 ꯀꯔꯝ ꯀꯥꯟꯗ ꯄꯥꯁ ꯑꯥꯎꯠ ꯇꯧꯏ ꯍꯥꯏꯕꯗꯨ ꯏꯔꯅꯤ꯫ ꯏꯔꯒ ꯃꯥꯒꯤ ꯅꯥꯀꯟꯅ ꯂꯩꯔꯤꯕ ꯀꯦꯞꯆꯥꯁꯦ ꯁꯤꯒꯤꯁꯦ ꯐꯖꯅ ꯁꯣꯏꯍꯟꯕꯤꯕ ꯌꯥꯗꯦꯀꯣ, ꯁꯤ ꯍꯥꯞꯆꯤꯟꯕꯤꯒꯗꯕꯅꯤ꯫ ꯑꯩꯈꯣꯏꯅ ꯁꯤꯗ ꯃꯅꯤꯄꯨꯔ ꯍꯥꯏꯅ ꯊꯤꯕ ꯃꯇꯝꯗ ꯁꯨꯈꯪ ꯈꯪꯉꯣꯏ, ꯑꯗꯨꯅ ꯁꯤꯒꯤ ꯅꯣꯔꯠ ꯏꯁꯇꯔꯟ ꯁ꯭ꯇꯦꯠ ꯍꯥꯏꯕ ꯄꯣꯠꯁꯤꯅ ꯀꯥꯎꯕꯤꯕ ꯌꯥꯗꯦ ꯑꯩꯈꯣꯏꯅ ꯁꯦꯂꯦꯛ ꯇꯧꯕꯤꯕ ꯃꯇꯝꯗ꯫ ꯑꯩꯈꯣꯏꯅ ꯁꯤ ꯁꯕꯃꯤꯠ ꯇꯧꯈ꯭ꯔꯅꯤ꯫ ꯁꯕꯃꯤꯠ ꯇꯧꯈ꯭ꯔ ꯃꯇꯨꯡꯗ ꯃꯈꯥ ꯇꯥꯔꯛꯄ ꯄ꯭ꯔꯣꯁꯦꯁ ꯑꯣꯏꯅ ꯑꯩꯈꯣꯏꯒꯤ ꯑꯙꯥꯔ ꯅꯝꯕꯔ, ꯑꯗꯩꯗꯤ ꯗꯤꯁꯦꯕꯤꯂꯤꯇꯤ ꯑꯣꯏꯗꯦ ꯍꯥꯏꯕꯅꯆꯤꯡꯕ ꯁꯤꯁꯤꯡꯁꯦ ꯍꯥꯞꯀꯗꯣꯏꯅꯤꯀꯣ꯫ ꯑꯗ ꯑꯙꯥꯔ ꯅꯝꯕꯔꯁꯦ ꯍꯥꯞꯆꯤꯜꯂꯁꯤ꯫ ꯑꯙꯥꯔ ꯅꯝꯕꯔ ꯍꯥꯞꯄ ꯃꯇꯨꯡꯗ ꯑꯩꯈꯣꯏꯅ ꯗꯤꯁꯦꯕꯤꯂꯤꯇꯤ ꯑꯣꯏꯇꯥꯔꯗꯤ ꯀꯔꯝꯕ ꯗꯤꯁꯦꯕꯤꯂꯤꯇꯤꯅꯣ, ꯉꯁꯥꯏꯒꯤ PWDꯒꯤ 1, 2, 3 ꯍꯥꯏꯅ ABC ꯍꯥꯏꯅ ꯂꯩꯈꯤꯕꯗꯣ ꯑꯗꯨꯒꯤ ꯄꯣꯠꯇꯣ ꯍꯥꯞꯄꯤꯒꯗꯣꯏꯅꯤ꯫ ꯑꯗꯨ ꯑꯩꯈꯣꯏꯗꯤ ꯗꯤꯁꯦꯕꯤꯂꯤꯇꯤ ꯑꯣꯏꯗ꯭ꯔꯕꯅꯤꯅ ꯅꯣ ꯍꯥꯏꯅ ꯃꯦꯜꯂꯅꯤꯀꯣ꯫ ꯌꯦꯡꯁꯤꯀꯣ, ꯁꯤꯗ ꯌꯦꯁ ꯅꯝꯃꯀꯥꯟꯗ ꯒ꯭ꯔꯨꯞ A, B, C ꯍꯥꯏꯅ ꯊꯣꯛꯏꯁꯦ, ꯍꯥꯏꯅ ꯊꯣꯛꯂꯛꯀꯗꯣꯏꯅꯤ꯫ ꯑꯩꯈꯣꯏꯒꯤꯗꯤ ꯅꯣ ꯑꯣꯏꯔꯦ꯫ ꯃꯈꯥ ꯇꯥꯔꯛꯄꯗ ꯑꯩꯈꯣꯏꯅ ꯇꯝꯃꯛꯄ ꯂꯦꯡꯒ꯭ꯋꯦꯖ ꯀꯩꯀꯩ ꯂꯦꯡꯒ꯭ꯋꯦꯖ ꯇꯝꯃꯛꯏ ꯈꯣꯠꯂꯛꯏ ꯍꯥꯏꯕꯗꯣ ꯍꯥꯞꯆꯤꯜꯂꯅꯤꯀꯣ, ꯍꯥꯞꯄꯅꯤ꯫ ꯑꯗꯨꯒ ꯑꯩꯈꯣꯏꯅ ꯑꯦꯝꯄ꯭ꯂꯣꯏ ꯑꯣꯏꯕ꯭ꯔꯥ, ꯍꯥꯏꯗꯤ ꯊꯕꯛ ꯇꯧꯔꯕ ꯃꯤꯔꯥ ꯅꯠꯇ꯭ꯔꯒ ꯊꯕꯛ ꯇꯧꯗꯕ꯭ꯔꯥ ꯍꯥꯏꯅ ꯏꯔꯅꯤꯀꯣ꯫ ꯊꯕꯛ ꯇꯧꯕ ꯑꯣꯏꯇꯥꯔꯗꯤ NOCꯗ ꯍꯥꯞꯇꯣꯏꯅꯤ, ꯌꯦꯁ ꯍꯥꯏꯗꯣꯏꯅꯤꯀꯣ꯫ ꯑꯗꯨꯒ ꯊꯕꯛ ꯇꯧꯗꯕ ꯉꯥꯛꯇ ꯑꯣꯏꯕꯅꯤꯅ ꯅꯣ ꯍꯥꯞꯆꯤꯜꯂ ꯃꯇꯨꯡꯗ ꯑꯩꯈꯣꯏꯒꯤ ꯐꯣꯇꯣ, ꯑꯗꯩꯗꯤ ꯁꯤꯒꯅꯦꯆꯔ ꯑꯞꯂꯣꯗ ꯇꯧ ꯍꯥꯏꯔꯛꯑꯅꯤꯀꯣ꯫ ꯐꯣꯇꯣ ꯑꯃꯗꯤ ꯁꯤꯒꯅꯦꯆꯔꯁꯦ ꯃꯥꯒꯤ KB ꯁꯥꯏꯖ ꯆꯥꯟꯅꯗ꯭ꯔꯗꯤ ꯌꯥꯔꯣꯏꯗꯣꯏꯅꯤ꯫ ꯑꯗ ꯑꯩꯒꯤꯗꯤ ꯍꯥꯟꯅ ꯁꯦꯝꯃꯒꯁꯨ ꯊꯝꯈ꯭ꯔꯦ꯫ ꯑꯗꯣ ꯁꯤꯒꯤ ꯐꯣꯇꯣ KB ꯁꯨꯃꯥꯏꯅ ꯁꯥꯏꯖ ꯆꯥꯟꯅꯗꯕꯁꯦ ꯀꯃꯥꯏꯅ ꯁꯦꯝꯅꯤ ꯈꯣꯠꯅꯤ ꯍꯥꯏꯕꯗꯣ ꯄꯥꯝꯕꯤꯔꯒꯁꯨ ꯑꯗꯨꯝ ꯍꯥꯏꯕꯤꯔꯛꯑꯣ, ꯁꯦꯝꯖꯔꯛꯀꯦ ꯚꯤꯗꯤꯑꯣ ꯃꯌꯥꯝ ꯇꯦꯟꯅ꯫ ꯁꯕꯃꯤꯠ ꯇꯧꯈ꯭ꯔꯅꯤꯀꯣ꯫ ꯁꯕꯃꯤꯠ ꯇꯧꯈ꯭ꯔ ꯃꯇꯨꯡꯗ ꯑꯩꯈꯣꯏꯒꯤ ꯑꯣꯏꯕ ꯑꯦꯗ꯭ꯔꯦꯁꯈꯩ ꯗꯤꯇꯦꯜꯁ ꯑꯃꯨꯛ ꯃꯦꯟꯁꯤꯟꯕꯤꯔꯅꯤ꯫ ꯁꯤ ꯀꯝꯃ꯭ꯌꯨꯅꯤꯀꯦꯁꯟ ꯑꯦꯗ꯭ꯔꯦꯁꯁꯦ ꯑꯩꯈꯣꯏꯒꯤ ꯄꯔꯃꯅꯦꯟ ꯑꯦꯗ꯭ꯔꯦꯁꯀ ꯀꯔꯦꯁꯄꯣꯟꯗꯤꯡ ꯑꯦꯗ꯭ꯔꯦꯁꯁꯤꯒ ꯁꯦꯝ ꯑꯦꯁ ꯍꯥꯏꯔꯁꯨ ꯌꯥꯔꯦ꯫ ꯑꯗꯨꯒ ꯁꯦꯝ ꯑꯣꯏꯗ꯭ꯔꯒꯁꯨ ꯑꯩꯈꯣꯏꯅ ꯇꯣꯉꯥꯟ ꯇꯣꯉꯥꯟꯕ ꯂꯩꯔꯁꯨ ꯃꯦꯟꯁꯤꯟꯕ ꯀꯩꯁꯨꯝ ꯀꯥꯏꯗꯦ꯫ ꯁꯤ ꯃꯦꯟꯁꯤꯜꯂꯅꯤ꯫ ꯃꯦꯟꯁꯤꯜꯂ ꯃꯇꯨꯡꯗ ꯑꯩꯈꯣꯏ ꯀ꯭ꯋꯥꯂꯤꯐꯤꯀꯦꯁꯟ ꯗꯤꯇꯦꯜꯁꯁꯦ ꯑꯩꯈꯣꯏ ꯕꯣꯔꯗ ꯄꯥꯁ ꯑꯥꯎꯠ ꯇꯧꯔꯛꯄ꯭ꯔꯥ, CBSEꯗꯒꯤ ꯇꯧꯔꯛꯄ꯭ꯔꯥ ꯍꯥꯏꯕꯗꯨ ꯌꯦꯡꯉꯁꯤꯀꯣ꯫ ꯑꯩꯈꯣꯏꯅ CBSEꯗ ꯑꯣꯏꯔꯝ ꯇꯥꯔꯗꯤ CBSE ꯈꯟ ꯀꯥꯟꯗ CBSEꯒꯤꯁꯤꯗꯤ ꯃꯥꯒꯤ ꯃꯦꯟꯅꯕ ꯌꯥꯝꯅ ꯌꯥꯝꯃꯦ꯫ ꯑꯗꯨꯒ ꯑꯩꯈꯣꯏ ꯕꯣꯔꯗ ꯑꯃ ꯍꯦꯛꯇ ꯈꯟꯖꯤꯜꯂꯁꯤ, ꯃꯦꯘꯥꯂꯌꯥ ꯕꯣꯔꯗꯁꯦ ꯍꯦꯛꯇ ꯈꯟꯖꯤꯜꯂꯁꯤꯀꯣ꯫
ꯃꯦꯘꯥꯂꯌꯥ ꯕꯣꯔꯠꯁꯦ ꯈꯜꯂ ꯃꯇꯨꯡꯗ ꯑꯩꯈꯣꯏꯅ ꯃꯥꯔꯛꯇ ꯑꯣꯏꯅ ꯍꯥꯞꯄꯁꯦ, ꯍꯥꯏꯗꯤ ꯈꯤꯇꯪ ꯊꯨꯖꯟꯕ ꯌꯥꯅꯕꯀꯣ, ꯇ꯭ꯔꯥꯏꯌꯦꯜ ꯃꯈꯜ ꯑꯃꯅꯤꯅ. ꯑꯗꯨꯅ ꯑꯩꯈꯣꯏꯅ ꯃꯥꯔꯛꯁꯦ ꯑꯗꯨꯝ ꯑꯦꯄ꯭ꯔꯣꯛꯁꯤꯃꯦꯠꯂꯤ ꯁꯨꯝ ꯆꯥꯎꯔꯥꯛꯄ ꯑꯃ ꯁꯨꯝ ꯍꯥꯞꯆꯤꯜꯂꯒꯦ. 80 ꯍꯥꯞꯆꯤꯜꯂꯦ. ꯑꯜꯇꯔꯅꯦꯇꯤቭ ꯏꯪꯂꯤꯁꯇ ꯑꯗꯩ ꯌꯥꯎꯕ꯭ꯔꯥ ꯍꯥꯏꯅ ꯌꯦꯡꯕꯤꯒꯦ. ꯑꯗꯩ ꯌꯥꯎꯗ ꯇꯥꯔꯒꯗꯤ ꯃꯦꯟꯕꯤꯗ꯭ꯔꯒꯁꯨ ꯀꯩꯁꯨ ꯀꯥꯏꯗꯦꯀꯣ, ꯃꯈꯥꯒꯤ ꯑꯅꯤꯁꯤꯗ ꯃꯦꯟꯗ꯭ꯔꯁꯨ ꯀꯩꯁꯨ ꯀꯥꯏꯗꯦ. ꯑꯩꯈꯣꯏꯅ ꯁꯤꯒꯤ ꯁꯕꯖꯦꯛꯁꯤꯗ ꯃꯣꯏꯅ ꯑꯣꯞꯁꯅꯦꯜ ꯄꯤꯔꯛꯄꯁꯤꯗ ꯌꯥꯎꯗ꯭ꯔꯦ ꯍꯥꯏꯅ ꯐꯣꯔꯝ ꯁꯕꯃꯤꯠ ꯇꯧꯕ ꯌꯥꯔꯣꯏꯗ꯭ꯔꯥ ꯍꯥꯏꯕ ꯂꯩꯇꯦ. ꯑꯗꯣ ꯌꯥꯎꯗ꯭ꯔꯒꯁꯨ ꯀꯩꯁꯨꯝ ꯀꯥꯏꯗꯦ ꯍꯥꯞꯄꯤꯗꯕ. ꯑꯩ ꯃꯦꯟꯁꯤꯟꯕꯤꯔꯅꯤ. ꯃꯦꯟꯁꯤꯜꯂꯕ ꯃꯇꯨꯡꯗ ꯑꯩꯈꯣꯏꯒꯤ CGPA ꯄꯤꯔꯝꯃꯒꯗꯤ CGPA ꯏꯔꯅꯤ, ꯑꯗꯨꯒ ꯃꯥꯔꯛꯀꯤ ꯄꯥꯔꯁꯦꯟꯇꯦꯖ ꯑꯣꯏꯔꯒꯗꯤ ꯄꯥꯔꯁꯦꯟꯇꯦꯖ ꯑꯗꯨꯝ ꯏꯔꯅꯤꯀꯣ. ꯑꯗꯨꯒ ꯁꯦꯐ ꯑꯦꯟ ꯀꯟꯇꯤꯅ꯭ꯌꯨꯁꯤꯗ ꯃꯈꯥ ꯄ꯭ꯔꯣꯁꯦꯁ ꯆꯠꯊꯅꯕ ꯅꯝꯃꯁꯦ. ꯁꯤꯗ ꯑꯩꯈꯣꯏꯒꯤ ꯄꯣꯁꯇꯤꯡ ꯂꯥꯛꯅꯕꯒꯤ ꯈꯜꯂꯛꯄꯒꯤ ꯃꯇꯥꯡ ꯂꯥꯛꯑꯅꯤꯀꯣ. ꯁꯤ ꯂꯥꯛꯑꯦ. ꯁꯤꯒꯤ ꯃꯇꯥꯡꯁꯤꯗ ꯑꯩꯈꯣꯏꯅ ꯁꯤꯒꯤ ꯅꯣꯔꯠ ꯏꯁꯇꯔꯟ ꯁ꯭ꯇꯦꯠꯁꯤꯗ ꯑꯩꯈꯣꯏꯅ ꯈꯟꯒꯗꯧꯔꯤꯕ ꯗꯤꯕꯤꯖꯟꯁꯦ ꯀꯔꯝꯕꯅꯣ ꯍꯥꯏꯕꯗꯣ ꯌꯦꯡꯕꯤꯍꯧꯒꯗꯕꯅꯤꯀꯣ. ꯑꯩꯈꯣꯏꯒꯤꯗꯤ ꯃꯅꯤꯄꯨꯔ ꯑꯣꯏꯔꯕꯅꯤꯅ ꯃꯅꯤꯄꯨꯔ ꯈꯜꯂꯦ. ꯃꯅꯤꯄꯨꯔ ꯈꯜꯂ ꯃꯇꯨꯡꯗ ꯁꯤꯗ ꯍꯧꯖꯤꯛꯀꯤ ꯃꯁꯛ ꯏꯟꯇꯔꯐꯦꯁ ꯑꯃ ꯊꯣꯛꯏꯗꯣ ꯑꯃꯨꯛꯀ ꯆꯤꯡꯈꯠꯀꯦ ꯍꯥꯏꯐꯦꯠ. ꯁꯤꯒꯤꯁꯤꯗ ꯑꯩꯈꯣꯏ 1 2 3 ꯍꯥꯏꯅ ꯄ꯭ꯔꯤꯐꯔꯦꯟꯁꯁꯦ ꯅꯝꯕꯤꯒꯗꯕꯅꯤꯀꯣ. ꯅꯝꯃ ꯃꯇꯨꯡꯗ ꯂꯣꯏꯅꯃꯛ ꯅꯝꯃꯁꯨ ꯌꯥꯏ, ꯂꯣꯏꯅꯃꯛ ꯅꯝꯗ꯭ꯔꯁꯨ ꯌꯥꯔꯦ. ꯑꯗꯨꯝ ꯑꯩꯈꯣꯏꯒꯤ ꯄ꯭ꯔꯤꯐꯔꯦꯟꯁꯁꯦ ꯈꯜꯂꯀꯥꯟꯗ ꯁꯕꯃꯤꯠ ꯇꯧꯕ ꯌꯥꯔꯦ. ꯁꯕꯃꯤꯠ ꯇꯧꯕ ꯃꯇꯝꯁꯤꯗ ꯑꯩꯈꯣꯏꯒꯤ ꯅꯨꯄꯤ ꯑꯣꯏꯇꯥꯔꯒꯗꯤ ꯁꯤꯗ ꯑꯗꯨꯝ ꯂꯣꯏꯁꯟꯈ꯭ꯔꯅꯤꯀꯣ. ꯉꯁꯥꯏ ꯅꯨꯄꯤ ꯑꯗꯩꯗꯤ SC ꯑꯃꯗꯤ STꯒꯤ ꯑꯣꯏꯅꯗꯤ ꯃꯣꯏꯒꯤ ꯐꯤ ꯂꯩꯇꯦ ꯍꯥꯏꯕꯗꯣ ꯑꯗꯨꯝ ꯄ꯭ꯔꯤꯟ ꯃꯣꯏꯒꯤ ꯑꯦꯄ꯭ꯂꯤꯀꯦꯁꯟꯗ ꯇꯧꯊꯣꯛꯄ ꯌꯥꯔꯦ. ꯑꯗꯨꯒ ꯅꯨꯄꯥ ꯑꯣꯏꯇꯥꯔꯒꯗꯤ ꯅꯨꯄꯥ ꯑꯃꯗꯤ ꯖꯦꯅꯔꯦꯜ, OBC ꯑꯃꯗꯤ EWS ꯀꯦꯇꯥꯒꯣꯔꯤꯒꯤ ꯑꯣꯏꯇꯥꯔꯒꯗꯤ ꯃꯣꯏꯒꯤ ꯐꯤ ꯁꯕꯃꯤꯠ ꯇꯧ ꯍꯥꯏꯅ ꯍꯥꯏꯔꯛꯑꯅꯤꯀꯣ. ꯃꯣꯏꯒꯤ ꯐꯤ ꯄꯦꯃꯦꯟ ꯇꯧꯕꯤꯔꯣ ꯍꯥꯏꯅ ꯂꯨꯄꯥ 100 ꯇꯧ ꯍꯥꯏꯅ ꯍꯥꯏꯔꯛꯑꯅꯤ. ꯐꯤ ꯁꯕꯃꯤꯁꯟꯗꯣ ꯇꯧꯔ ꯃꯇꯨꯡꯗ ꯑꯩꯈꯣꯏꯅ ꯃꯥꯒꯤ ꯔꯤꯁꯤꯞꯇꯣ ꯗꯥꯎꯟꯂꯣꯗ ꯇꯧꯍꯧꯔꯁꯨ ꯌꯥꯔꯦ, ꯁ꯭ꯀ꯭ꯔꯤꯟꯁꯣꯠ ꯂꯧꯍꯧꯔꯁꯨ ꯌꯥꯔꯦ. ꯑꯗꯨꯒꯤ ꯃꯇꯨꯡꯗ ꯃꯥꯒꯤꯗꯤ ꯁꯦꯐ ꯑꯦꯟ ꯄ꯭ꯔꯣꯁꯦꯁ ꯍꯥꯏꯅ ꯂꯥꯛꯑꯅꯤ. ꯆꯞ ꯃꯥꯟꯅꯕ ꯄ꯭ꯔꯣꯁꯦꯁꯅꯤ, ꯑꯗꯨꯝ ꯀꯟꯇꯤꯅ꯭ꯌꯨ ꯂꯥꯛꯑꯅꯤ. ꯁꯤꯗ ꯑꯗꯨꯝ ꯈꯪꯉꯅꯤ ꯍꯥꯏꯅ ꯈꯜꯂꯦꯀꯣ. ꯑꯗꯨ ꯃꯇꯥꯡ ꯁ꯭ꯋꯥꯏꯁꯤꯗ ꯚꯤꯗꯤꯑꯣꯁꯦ ꯂꯣꯏꯁꯤꯟꯖꯔꯒꯦ. ꯚꯤꯗꯤꯑꯣꯁꯦ ꯂꯣꯏꯐꯥꯎ ꯌꯦꯡꯕꯤꯕꯒꯤꯗꯃꯛꯇ ꯃꯌꯥꯝꯕꯨ ꯑꯃꯨꯛꯀ ꯍꯟꯅ ꯊꯥꯒꯠꯆꯔꯤ. ꯊꯦꯡꯛ ꯌꯨ.